ꯆꯝꯐꯥꯁꯅꯥꯒꯤ ꯂꯨꯍꯣꯡꯕ ꯂꯥꯛꯑꯦ, ꯂꯥꯜꯂꯦ, ꯍꯩꯖꯤꯡꯄꯣꯠ ꯂꯥꯛꯏ꯫ ꯀꯨꯏꯔꯦ, ꯆꯍꯤ 20ꯃꯨꯛꯀꯤ ꯃꯇꯨꯡꯗꯅꯦ ꯃꯣꯏꯗ ꯆꯪꯉꯛꯏꯁꯦ꯫ ꯂꯩꯈꯣꯝꯅꯁꯨ ꯂꯣꯏꯔꯦ, ꯋꯥꯟꯗꯔ ꯇꯥꯔꯦ꯫ ꯇꯥꯃꯣꯅ ꯊꯤꯜꯂꯛꯑꯝꯃꯦ꯫ ꯂꯣꯌꯥꯟꯗꯁꯨ ꯂꯩꯔꯝꯃꯣ ꯀꯩꯅꯣ꯫ ꯆꯍꯤ 20ꯒꯤ ꯃꯇꯨꯡꯗꯅꯦ ꯑꯩꯅ ꯆꯪꯉꯛꯏꯁꯦ꯫ ꯀꯔꯤꯒꯤ ꯑꯉꯥꯡꯅꯣ? ꯅꯣꯡꯃ ꯆꯤꯡꯉꯣ ꯃꯔꯛꯁꯤꯗ꯫ ꯏꯆꯥ ꯃꯌꯥꯝꯗꯣ ꯂꯣꯏ ꯄꯨꯔꯛꯎꯔꯥ? ꯐꯖ ꯂꯩꯌꯣ꯫ ꯅꯌꯥꯒꯗꯣ ꯎꯝꯖꯜꯂꯒ꯫ ꯑꯗꯣ ꯑꯉꯥꯟꯕꯗꯨꯗ ꯂꯩꯌꯣ꯫ ꯑꯗꯨꯒꯤ ꯀꯩꯅꯣꯗꯨꯗ ꯂꯩꯌꯣ ꯍꯥꯏꯕ꯫ ꯑꯗꯨꯋꯥꯏꯗ ꯂꯩꯌꯣ ꯍꯥꯏꯕ꯫ ꯃꯩ ꯃꯉꯥꯜꯗꯨꯗ ꯐꯖꯩ ꯍꯥꯏꯕ꯫ ꯇꯝꯐꯥ ꯌꯦꯡꯉꯣ꯫ ꯇꯝꯐꯥ꯫ ꯇꯩꯖꯣꯅꯦ ꯄꯩꯔꯒ꯫ ꯌꯦꯡꯉꯣ꯫ ꯚꯤꯗꯤꯑꯣꯅꯦ꯫ ꯅꯨꯡꯉꯥꯏꯅ ꯄꯥꯜꯂꯨꯔꯣꯀꯣ꯫ ꯁꯤꯡꯖꯃꯩꯗ꯫ ꯄꯥꯟꯖꯔꯒꯦ, ꯄꯥꯟꯖꯔꯒꯦ꯫ ꯑꯩꯈꯣꯏ ꯍꯧꯖꯤꯛ ꯆꯠꯇꯣꯔꯦ ꯍꯧꯖꯤꯛ꯫ ꯅꯤꯔꯨꯁꯦ ꯆꯍꯤ 20ꯒꯤ ꯃꯇꯨꯡꯗ ꯊꯦꯡꯅꯕꯅꯦ꯫ ꯐꯖꯍꯜꯂꯒꯦꯁꯦ꯫ ꯑꯣ, ꯆꯨꯝꯃꯦ, ꯆꯨꯝꯃꯦ꯫ ꯂꯤꯋꯥꯔ꯫